ꯄ꯭ꯔꯦꯝꯆꯥꯟꯅ ꯃꯌꯥꯝ ꯇꯔꯥꯝꯅ ꯑꯣꯛꯆꯔꯤ꯫ ꯏꯟꯗꯤꯌꯥ ꯍꯥꯏꯔꯤꯕ ꯑꯩꯈꯣꯏꯅ ꯂꯩꯔꯤꯕ ꯀꯟꯇ꯭ꯔꯤ, ꯂꯩꯕꯥꯛ ꯑꯁꯤ ꯗꯦꯃꯣꯀ꯭ꯔꯦꯁꯤ ꯆꯠꯄ, ꯑꯗꯨꯒ ꯄ꯭ꯔꯤꯊꯤꯕꯤꯗꯁꯨ ꯈ꯭ꯋꯥꯏꯗꯒꯤ ꯆꯥꯎꯕ ꯗꯦꯃꯣꯀ꯭ꯔꯦꯁꯤ ꯆꯠꯄ ꯂꯩꯕꯥꯛꯅꯤ ꯍꯥꯏꯗꯅ ꯃꯥꯂꯦꯝ ꯄꯨꯝꯕꯅ ꯈꯪꯅꯔꯤꯕꯅꯤ꯫ ꯑꯗꯨꯒ ꯗꯦꯃꯣꯀ꯭ꯔꯦꯁꯤ ꯆꯠꯄ ꯂꯩꯕꯥꯛ ꯑꯁꯤꯒꯤ ꯌꯨꯝꯊꯪꯅꯔꯤꯕ ꯂꯩꯕꯥꯛ ꯍꯥꯏꯕ ꯇꯥꯔꯦ, ꯑꯗꯨꯒ ꯑꯩꯈꯣꯏ ꯍꯧꯖꯤꯛ ꯊꯣꯛꯂꯤꯕ ꯃꯅꯤꯄꯨꯔꯒꯤ ꯏꯔꯥꯡꯗꯁꯨ ꯃꯤꯌꯥꯝꯅ ꯇꯣꯏꯅ ꯄꯟꯕ ꯃ꯭ꯌꯥꯟꯃꯥꯔ, ꯑꯗꯨꯒ ꯍꯥꯟꯅꯒꯤ ꯕꯔꯃꯥ ꯍꯥꯏꯔꯤꯕ ꯀꯟꯇ꯭ꯔꯤ, ꯂꯩꯕꯥꯛ ꯑꯁꯤ, ꯍꯥꯏꯔꯤꯕ ꯂꯩꯕꯥꯛ ꯑꯁꯤꯅ ꯃꯤꯂꯤꯇꯔꯤꯒꯤ ꯔꯨꯜ ꯂꯩꯕ ꯂꯩꯕꯥꯛ ꯑꯃꯅꯤ꯫ ꯑꯗꯨꯒ ꯃꯁꯤꯒꯤ, ꯍꯥꯏꯕꯗꯤ ꯂꯩꯕꯥꯛ ꯑꯅꯤꯁꯤꯒꯤ ꯉꯝꯈꯩꯗ ꯂꯩꯔꯤꯕ ꯅꯣꯔꯠ ꯏꯁ ꯁ꯭ꯇꯦꯠꯁꯤꯡ, ꯃꯔꯨꯑꯣꯏꯅ ꯃꯅꯤꯄꯨꯔꯗ ꯄꯤꯔꯤꯕ, ꯍꯥꯏꯕꯗꯤ ꯃꯤꯂꯤꯇꯔꯤ ꯔꯨꯜ ꯂꯩꯕꯅ ꯃꯔꯝ ꯑꯣꯏꯔꯀꯥꯟꯗ ꯃꯅꯤꯄꯨꯔꯗ ꯄꯤꯔꯤꯕ ꯆꯩꯊꯦꯡꯁꯤꯡ ꯀꯌꯥꯃꯨꯛ ꯌꯥꯝꯅ ꯄꯤꯔꯤꯕꯒꯦ, ꯑꯗꯨꯒ ꯅꯣꯔꯠ ꯏꯁ ꯁ꯭ꯇꯦꯠꯁꯤꯡꯗ, ꯑꯩꯈꯣꯏꯒꯤ ꯕꯣꯔꯗꯔ ꯑꯣꯏꯔꯤꯕ ꯅꯣꯔꯠ ꯏꯁ ꯁ꯭ꯇꯦꯠꯁꯤꯡꯗ, ꯑꯗꯨꯒ ꯃꯔꯨꯑꯣꯏꯅ ꯅꯣꯔꯠ ꯏꯁꯀꯤ ꯂꯩꯔꯤꯕ ꯁ꯭ꯇꯦꯠꯁꯤꯡꯁꯤꯗ, ꯑꯗꯨꯒ ꯍꯣꯜ ꯏꯟꯗꯤꯌꯥꯗ ꯁꯣꯛꯂꯛꯄ ꯌꯥꯕ, ꯑꯁꯤꯒꯨꯝꯕ ꯃꯤꯂꯤꯇꯔꯤ ꯔꯨꯜ ꯑꯁꯤꯅ ꯁꯣꯛꯂꯛꯄ ꯌꯥꯕ, ꯑꯣꯏꯍꯜꯂꯛꯄ ꯌꯥꯕ, ꯑꯗꯨ ꯃꯗꯨꯕꯨ ꯊꯦꯡꯅꯅꯕꯒꯤꯗꯃꯛꯇ ꯏꯟꯗꯤꯌꯥ ꯂꯩꯉꯥꯛꯅ ꯀꯔꯝꯕ ꯃꯤꯠꯌꯦꯡ ꯂꯩꯔꯤꯕꯒꯦ, ꯀꯔꯝꯕ ꯄꯣꯂꯤꯁꯤ ꯁꯦꯝꯂꯕꯒꯦ, ꯑꯗꯨꯒ ꯂꯣꯏꯅꯅ ꯀꯔꯤ ꯃꯔꯤꯅꯣ ꯃ꯭ꯌꯥꯟꯃꯥꯔꯒ ꯊꯝꯂꯤꯕꯁꯤ ꯍꯥꯏꯕꯅꯆꯤꯡꯕꯁꯤꯡ ꯑꯁꯤ ꯍꯪꯅꯔꯛꯄꯒ ꯂꯣꯏꯅꯅ ꯉꯁꯤ ꯑꯩꯈꯣꯏꯅ ꯊꯝꯖꯔꯤꯕ ꯇꯣꯄꯤꯛ ꯑꯁꯤ Indo-Myanmar ties and Manipur ꯍꯥꯏꯕ ꯍꯤꯔꯝ ꯑꯁꯤꯒꯤ ꯃꯇꯥꯡꯗꯅꯤ꯫ ꯍꯥꯏꯔꯤꯕ ꯍꯤꯔꯝ ꯑꯁꯤꯒꯤ ꯃꯇꯥꯡꯗ ꯃꯅꯨꯡ ꯍꯨꯠꯅ ꯈꯟꯅꯅꯕ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕ ꯑꯁꯤ ꯏꯍꯥꯟ ꯍꯥꯟꯕꯗ ꯑꯩꯒꯤ ꯍꯦꯛ ꯌꯦꯠ ꯊꯪꯕꯗ ꯂꯦꯡꯁꯤꯟꯕꯤꯔꯤꯕ ꯑꯁꯤ ꯗꯣꯛꯇꯔ ꯌꯨꯝꯅꯥꯝ ꯄ꯭ꯔꯦꯃꯥꯅꯟꯗ, Head and Associate Professor, Law Department, Manipur University꯫ ꯑꯣꯖꯥꯕꯨ ꯍꯥꯟꯅ ꯇꯔꯥꯝꯅ ꯑꯣꯛꯆꯔꯤ꯫ ꯑꯗꯨꯒ ꯃꯊꯪ ꯂꯦꯡꯁꯤꯟꯕꯤꯔꯤꯕ ꯑꯁꯤꯅ ꯌꯨꯅꯥꯏꯇꯦꯗ ꯀꯃꯤꯇꯤ ꯃꯅꯤꯄꯨꯔꯒꯤ ꯄ꯭ꯔꯁꯤꯗꯦꯟꯠ ꯑꯣꯏꯕꯤꯔꯤꯕ ꯖꯣꯏꯆꯟꯗ꯭ꯔ ꯀꯣꯟꯊꯧꯖꯝꯅꯤ꯫ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯌꯦꯠ ꯏꯊꯪ ꯊꯪꯕ ꯂꯦꯡꯁꯤꯟꯕꯤꯔꯤꯕ ꯑꯁꯤꯅ ꯏꯝꯐꯥꯜꯗ ꯅꯨꯡꯇꯤꯒꯤ ꯐꯣꯡꯕ ꯏꯪꯂꯤꯁ ꯄꯥꯎꯆꯦ ꯏꯝꯐꯥꯜ ꯇꯥꯏꯝꯁꯀꯤ ꯑꯦꯗꯤꯇꯔ ꯑꯣꯏꯕꯤꯔꯤꯕ ꯔꯤꯡꯀꯨ ꯈꯨꯃꯨꯛꯆꯝꯅꯤ꯫ ꯑꯣꯖꯥꯕꯨꯁꯨ ꯇꯔꯥꯝꯅ ꯑꯣꯛꯆꯔꯤ꯫ ꯑꯩ ꯑꯍꯥꯟꯕ ꯋꯥꯐꯝꯁꯤ ꯑꯣꯖꯥ ꯄ꯭ꯔꯦꯃꯥꯅꯟꯗꯗ ꯑꯗꯨꯝ ꯂꯥꯛꯆꯔꯒꯦ꯫ ꯃꯤꯂꯤꯇꯔꯤ ꯖꯟꯇꯥꯅ ꯄꯥꯜꯂꯀꯥꯟꯗ ꯍꯧꯖꯤꯛ ꯏꯔꯥꯡ ꯃꯌꯥꯝ ꯊꯣꯛꯂꯛꯏꯁꯦ, ꯃ꯭ꯌꯥꯟꯃꯥꯔꯁꯦ ꯑꯁꯦꯡꯕꯗꯤ ꯑꯩꯈꯣꯏꯅ ꯌꯥꯝꯅ ꯅꯩꯅꯕꯒꯤ ꯃꯊꯧꯁꯨ ꯇꯥꯗꯦ, ꯌꯥꯝ ꯆꯥꯎꯕ ꯂꯩꯕꯥꯛꯅꯤ꯫ ꯑꯗꯨꯒ ꯃꯥꯒꯤ ꯆꯥꯏꯅꯥꯒ ꯕꯣꯔꯗꯔ, ꯑꯗꯒꯤꯗꯤ ꯑꯩꯈꯣꯏꯒꯤ ꯏꯟꯗꯤꯌꯥꯒ ꯕꯣꯔꯗꯔ ꯑꯣꯏꯔꯤꯕ ꯁ꯭ꯇꯦꯠꯁꯤꯡꯁꯦ, ꯃ꯭ꯌꯥꯟꯃꯥꯔꯒꯤ ꯁꯤꯁꯤꯡꯁꯦ ꯍꯧꯖꯤꯛꯁꯦ ꯉꯁꯥꯏꯒꯤ ꯃꯤꯂꯤꯇꯔꯤ ꯖꯟꯇꯥꯒꯤ ꯃꯊꯛꯇ, ꯑꯁꯦꯡꯕꯗꯤ ꯃꯣꯏꯗꯨꯁꯨ ꯗꯦꯃꯣꯀ꯭ꯔꯦꯁꯤ ꯆꯠꯂꯤꯉꯩꯗ ꯁꯤꯁ ꯐꯥꯌꯔ ꯁꯥꯏꯟ ꯇꯧꯅꯈꯤꯕꯅꯦ꯫ ꯑꯗꯣ ꯁꯤꯁ ꯐꯥꯌꯔꯗꯣ ꯑꯌꯥꯝꯕꯅ ꯌꯥꯗꯕ ꯂꯣꯏ ꯇꯧꯔꯦ ꯍꯧꯖꯤꯛꯁꯦ꯫ ꯑꯗꯨꯅ ꯍꯧꯖꯤꯛꯁꯤ ꯃꯣꯏꯁꯤ ꯂꯥꯟ ꯂꯣꯏ, ꯍꯥꯟꯅꯁꯨ ꯍꯧꯖꯕꯅꯤ, ꯀꯨꯏꯔꯕꯅꯤ ꯃꯣꯏꯗ ꯃꯇꯦꯛ ꯃꯇꯦꯛ ꯂꯥꯟ ꯍꯧꯔꯒ ꯂꯩꯔꯤꯁꯦ꯫ ꯑꯗꯣ ꯍꯧꯖꯤꯛꯁꯨ ꯃꯤꯂꯤꯇꯔꯤ ꯖꯟꯇꯥꯁꯦ ꯈꯔ ꯁꯣꯟꯊꯔꯛꯄ꯭ꯔꯥ ꯈꯪꯗꯦ, ꯑꯉꯛꯄ ꯂꯥꯟ ꯑꯃ ꯍꯧꯖꯤꯛ ꯇꯧꯔꯦ꯫ ꯃꯔꯨꯑꯣꯏꯅ ꯑꯩꯈꯣꯏꯒꯤ ꯆꯤꯟ ꯁ꯭ꯇꯦꯠꯀꯨꯝꯕ, ꯑꯗꯒꯤꯗꯤ ꯆꯥꯏꯅꯥꯒ ꯊꯪꯅꯕ ꯁ꯭ꯋꯥꯏꯁꯤꯗ꯫ ꯑꯗ ꯑꯩꯈꯣꯏꯔꯣꯝꯒꯤꯗꯤ ꯆꯥꯏꯅꯥꯒꯤ ꯊꯪꯅꯕ ꯃꯥꯒꯤ ꯁ꯭ꯇꯦꯠꯁꯤꯡꯗꯨꯗꯤ ꯊꯣꯏꯗꯣꯛꯅ ꯑꯩꯈꯣꯏꯅ ꯈꯟꯅꯕ ꯃꯊꯧ ꯇꯥꯗꯦ꯫ ꯑꯩꯈꯣꯏꯅ ꯈꯟꯅꯗꯣꯏꯁꯤꯗꯤ ꯑꯩꯈꯣꯏꯒꯤꯁꯦ ꯃ꯭ꯌꯥꯟꯃꯥꯔꯒꯤ ꯆꯤꯟ ꯁ꯭ꯇꯦꯠꯁꯦ, ꯁꯤꯅꯤ ꯃꯅꯤꯄꯨꯔꯒ ꯊꯪꯅꯔꯤꯁꯦ ꯃꯐꯝ ꯑꯅꯤꯅꯤ꯫ ꯑꯃꯅ ꯉꯁꯥꯏꯒꯤ ꯆꯤꯟ ꯁ꯭ꯇꯦꯠꯁꯤꯃ ꯊꯪꯅꯔꯦ, ꯑꯗꯨꯒ ꯑꯗꯒꯤ ꯈꯔ ꯍꯦꯟꯅ ꯆꯥꯎꯈꯠꯄ, ꯄꯥꯕ ꯊꯣꯛꯇꯦ, ꯃꯣꯏꯒꯤ ꯃꯔꯣꯟꯁꯦ ꯑꯩꯈꯣꯏꯅ ꯍꯥꯏꯕꯒ ꯈꯔ ꯈꯦꯠꯅꯩ꯫ ꯁ꯭ꯄꯦꯂꯤꯡꯗꯤ ꯑꯩꯈꯣꯏꯒꯤ ꯁꯒꯥꯏ ꯔꯤꯖꯟ ꯀꯧꯏ꯫ ꯁꯤꯁꯤ ꯈꯔ ꯆꯥꯎꯋꯦ꯫ ꯑꯅꯤꯁꯤꯅꯤ ꯃꯅꯤꯄꯨꯔꯒ ꯊꯪꯅꯔꯤꯁꯦ꯫ ꯑꯗꯨꯅ ꯆꯤꯟ ꯁ꯭ꯇꯦꯠꯁꯤꯗꯤ ꯃꯤ ꯌꯥꯝꯅ ꯇꯥꯕ ꯅꯠꯇꯦ꯫ ꯃꯈꯣꯏꯅ ꯁꯦꯟꯁꯁꯇ ꯌꯦꯡꯕꯗ, 2014ꯒꯤ ꯌꯦꯡꯕꯗ ꯃꯣꯏꯁꯦ 5 ꯂꯥꯈ, ꯕꯤꯂꯣ 5 ꯂꯥꯈꯅꯦ꯫ ꯍꯧꯖꯤꯛꯄꯨꯗꯤ ꯈꯔ ꯍꯦꯟꯒꯠꯂꯝꯃꯅꯤ꯫ ꯍꯧꯖꯤꯛꯁꯤ ꯑꯩꯈꯣꯏ 7, 8 ꯑꯗꯨꯋꯥꯏꯒꯤ ꯂꯥꯈ ꯑꯗꯨꯋꯥꯏꯗ ꯂꯩꯔꯝꯒꯗ꯭ꯔꯥ, ꯅꯠꯇ꯭ꯔꯒ ꯈꯔ ꯍꯟꯊꯕ꯭ꯔꯥ, ꯑꯗꯨꯃꯥꯏꯅ ꯂꯩꯔꯝꯃꯅꯤ꯫ ꯑꯗꯣ ꯍꯥꯏꯁꯦ ꯌꯥꯝꯗꯦꯅ ꯍꯥꯏꯕꯒꯤ ꯋꯥꯅꯤ, ꯃꯅꯤꯄꯨꯔꯁꯤꯗꯤ ꯏꯄꯤꯛ ꯄꯤꯛꯄ ꯄꯣꯠꯅꯦꯕ꯫ ꯑꯩꯈꯣꯏꯁꯦ ꯂꯥꯈ 25ꯃꯨꯛꯇꯪ ꯂꯩꯕꯅꯤ꯫ ꯑꯗꯨꯗ ꯃꯩꯇꯩꯒꯤ, ꯀꯨꯀꯤꯒꯤ, ꯅꯥꯒꯥꯒꯤ ꯀꯩ ꯃꯌꯥꯝ ꯈꯥꯏꯗꯣꯛꯑꯒ, ꯑꯗꯒꯤ ꯑꯄꯤꯛꯄ ꯀꯥꯡꯂꯨꯞ ꯌꯦꯡꯉꯗꯤ ꯑꯩꯈꯣꯏꯁꯤꯗꯤ ꯌꯥꯝꯅ ꯌꯥꯝꯗꯕ, ꯑꯩꯈꯣꯏ ꯃꯤꯁꯤꯡꯁꯤꯗꯤ ꯑꯩꯈꯣꯏꯒꯤ ꯁꯃꯨꯗ꯭ꯔꯗ ꯍꯥꯏꯔꯒ ꯀꯣꯡꯒꯣꯟ ꯑꯃꯒꯨꯝꯕꯅꯤ ꯃꯅꯤꯄꯨꯔꯁꯤꯗꯤ꯫ ꯑꯗꯣ ꯃꯣꯏꯔꯣꯝꯗꯒꯤ 50,000 ꯂꯥꯈ ꯑꯃ ꯆꯦꯟꯁꯤꯜꯂꯛꯑꯗꯤ ꯑꯗꯨꯝ ꯗꯦꯃꯣꯒ꯭ꯔꯥꯐꯤꯛ ꯑꯣꯏꯅ ꯆꯦꯟꯖ ꯑꯃ ꯑꯣꯏꯔꯒ ꯑꯩꯈꯣꯏꯒꯤ ꯑꯞꯁꯥꯏꯠ ꯗꯥꯎꯟ ꯇꯧꯗꯣꯏꯅꯤ, ꯑꯩꯈꯣꯏꯒꯤ ꯃꯥꯏꯅꯣꯔꯤꯇꯤ ꯃꯦꯖꯣꯔꯤꯇꯤꯒꯤ ꯑꯩꯈꯣꯏ ꯏꯀ꯭ꯋꯦꯁꯟꯁꯦ ꯂꯣꯏꯕ꯫ ꯑꯗꯨꯅ ꯌꯥꯝꯅ ꯂꯨꯕ ꯏꯔꯥꯡ ꯍꯥꯏꯇꯥꯔꯦ꯫ ꯑꯩꯈꯣꯏꯒꯤ ꯍꯧꯖꯤꯛ ꯇꯧꯔꯤꯁꯤ, ꯃꯔꯨꯑꯣꯏꯅ ꯑꯩꯈꯣꯏ ꯃꯅꯤꯄꯨꯔꯗ ꯆꯦꯟꯁꯤꯜꯂꯛꯄꯗꯤ ꯑꯩꯈꯣꯏꯅ ꯌꯥꯝ ꯀꯟꯅ ꯗꯣꯀꯨꯃꯦꯟꯇꯦꯁꯟ ꯇꯧꯗꯦ꯫ ꯑꯩꯈꯣꯏꯁꯦ ꯗꯣꯀꯨꯃꯦꯟꯇꯦꯁꯟ ꯌꯥꯝ ꯁꯣꯜꯂꯤ꯫ ꯑꯗꯒꯤ ꯒꯚꯔꯟꯃꯦꯟꯠꯀꯤ ꯁꯥꯏꯠꯇꯁꯨ, ꯏꯟꯗꯤꯌꯥ ꯒꯚꯔꯟꯃꯦꯟꯠꯀꯤ ꯁꯥꯏꯠꯇꯁꯨ ꯀꯌꯥꯝꯅ ꯕꯣꯔꯗꯔ ꯀ꯭ꯔꯣꯁ ꯇꯧꯈ꯭ꯔꯦ ꯍꯥꯏꯕꯅꯆꯤꯡꯕꯁꯦ ꯑꯩꯈꯣꯏꯗ ꯗꯥꯇꯥ ꯂꯩꯇꯦ꯫ ꯑꯩꯈꯣꯏꯅ ꯚꯥꯞꯅ ꯁꯥꯕꯒꯤ ꯋꯥꯅꯤ꯫ ꯆꯪꯉꯛꯇꯕꯗꯤ ꯁꯨꯡꯌꯥ ꯌꯥꯔꯣꯏ꯫ ꯍꯥꯏꯗꯤ ꯆꯝꯐꯥꯏꯗ ꯆꯪꯉꯛꯏꯅꯤ, ꯖꯣꯈꯊꯒꯤ ꯁꯤꯗ ꯆꯪꯁꯤꯜꯂꯛꯏꯅꯤ, ꯑꯗꯒꯤ ꯅꯨꯡꯂꯩꯒꯤ ꯗꯣꯟ ꯔꯣꯗ ꯀꯥꯏꯅ ꯇꯧꯕ ꯁ꯭ꯋꯥꯏꯗ ꯆꯪꯁꯤꯜꯂꯛꯏꯅꯦꯕ꯫ ꯆꯪꯁꯤꯜꯂꯛꯄꯁꯦ ꯍꯥꯟꯅꯁꯨ ꯆꯪꯉꯛꯑꯕꯅꯤ꯫ 2021ꯗꯒꯤ ꯃꯤꯂꯤꯇꯔꯤ ꯀꯨ ꯇꯧꯔꯒ ꯄꯥꯏꯔꯛꯄꯁꯤꯗꯒꯤ, ꯑꯗꯨꯋꯥꯏꯗꯒꯤ ꯐꯦꯕꯋꯥꯔꯤ ꯁ꯭ꯋꯥꯏꯗꯒꯤ ꯍꯧꯔꯒ ꯍꯧꯖꯤꯛꯁꯤ ꯃꯊꯪ ꯃꯊꯪ ꯆꯪꯉꯛꯄꯗ ꯃꯤꯖꯣꯔꯥꯝꯗꯤ ꯍꯥꯟꯅꯁꯨ 30,000 ꯄ꯭ꯂꯁꯁꯤ ꯂꯩꯖꯕꯅꯤ꯫ ꯑꯗꯨꯅ ꯂꯩꯖꯕꯁꯦ ꯑꯩꯈꯣꯏꯒꯤ ꯒꯚꯔꯟꯃꯦꯟꯠ ꯏꯟꯗꯤꯌꯥꯅꯗꯤ ꯑꯩꯈꯣꯏ ꯔꯤꯐ꯭ꯌꯨꯖꯤꯒꯤ ꯀꯟꯚꯦꯟꯁꯟ ꯉꯁꯥꯏ ꯄꯟꯕꯤꯈꯤꯕ 1951ꯒꯤꯁꯦ, ꯀꯟꯚꯦꯟꯁꯟ ꯁ꯭ꯇꯦꯇꯁꯁꯨ ꯔꯤꯐ꯭ꯌꯨꯖꯤ 1951ꯁꯤ ꯏꯟꯗꯤꯌꯥꯁꯤ ꯁꯥꯏꯟ ꯇꯧꯗꯕ꯫ ꯑꯗꯒꯤ ꯑꯗꯨ ꯁꯥꯏꯟ ꯇꯧꯗꯕꯅꯤꯅ ꯃꯗꯨꯒꯤ 1967ꯒꯤ ꯄ꯭ꯔꯣꯇꯣꯀꯣꯜꯁꯨ ꯑꯩꯈꯣꯏ ꯁꯥꯏꯟ ꯇꯧꯗꯦ꯫ ꯑꯗꯨꯅ ꯑꯩꯈꯣꯏꯁꯤ ꯁꯤꯒꯅꯦꯇꯔꯤ ꯑꯃ ꯅꯠꯇꯕ, ꯄꯥꯔꯇꯤ ꯅꯠꯇꯕ, ꯅꯠꯇ꯭ꯔꯒꯁꯨ ꯑꯩꯈꯣꯏꯗ ꯏꯟꯗꯤꯌꯥꯒꯤ ꯑꯣꯏꯅ ꯂꯣꯗꯤ ꯂꯩꯖꯩ꯫ ꯔꯤꯐ꯭ꯌꯨꯖꯤ ꯀꯟꯚꯦꯟꯁꯟ ꯑꯃꯁꯨꯡ ꯄ꯭ꯔꯣꯇꯣꯀꯣꯜꯗꯤ ꯑꯩꯈꯣꯏ ꯁꯤꯒꯅꯦꯇꯔꯤ ꯅꯠꯇꯦ, ꯅꯠꯇ꯭ꯔꯒꯁꯨ ꯑꯩꯈꯣꯏꯁꯦ ꯔꯤꯐ꯭ꯌꯨꯖꯤꯒꯤ ꯄ꯭ꯔꯣꯕ꯭ꯂꯦꯝꯗꯤ ꯑꯗꯨꯝ ꯂꯩꯌꯦꯕ ꯏꯟꯗꯤꯌꯥꯗ꯫ ꯑꯩꯈꯣꯏꯒꯤ ꯇꯤꯕꯦꯇꯟ ꯔꯤꯐ꯭ꯌꯨꯖꯤ ꯃꯌꯥꯝ ꯂꯩꯔꯤ, ꯑꯗꯒꯤꯗꯤ ꯑꯇꯣꯞꯄ ꯁ꯭ꯇꯦꯠ ꯃꯌꯥꯝꯒꯤ, ꯃ꯭ꯌꯥꯟꯃꯥꯔꯒꯤꯁꯨ ꯍꯧꯖꯤꯛ ꯊꯦꯡꯅꯔꯦ꯫ ꯑꯩꯈꯣꯏꯅ ꯍꯧꯖꯤꯛ ꯃꯤꯌꯥꯝꯗ ꯊꯝꯅꯤꯡꯉꯤꯁꯦ ꯑꯇꯩ ꯀꯔꯤꯁꯨ ꯅꯠꯇꯦ꯫ ꯊꯪꯅꯕ ꯃ꯭ꯌꯥꯟꯃꯥꯔ ꯂꯩꯕꯥꯛꯇ ꯂꯥꯟ ꯇꯧꯔꯦ꯫ ꯑꯗꯨ ꯑꯣꯏꯕ ꯇꯥꯔꯒꯗꯤ, ꯂꯥꯟ ꯇꯧꯕ ꯇꯥꯔꯒꯗꯤ ꯊꯪꯅꯕ ꯂꯩꯕꯥꯛ ꯏꯟꯗꯤꯌꯥꯗ ꯆꯪꯉꯛꯄ ꯍꯥꯏꯕꯁꯦ ꯃꯁꯤ ꯌꯨꯅꯤꯚꯔꯁꯦꯜ ꯇ꯭ꯔꯨꯠꯅꯦ꯫ ꯑꯗꯨ ꯑꯣꯏꯕ ꯇꯥꯔꯒꯗꯤ ꯃꯁꯤꯗꯩꯁꯤꯗ ꯂꯧꯒꯗꯕ ꯐꯤꯔꯦꯞꯁꯦ ꯀꯅꯥꯅꯣ ꯍꯥꯏꯕꯗ ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯅꯦꯕ꯫ 398 ꯀꯤꯂꯣꯃꯤꯇꯔ ꯁꯥꯡꯉꯤꯕꯁꯦ ꯃꯁꯤ ꯂꯣꯏꯅ ꯐꯦꯟꯁꯤꯡ ꯂꯩꯕ ꯅꯠꯇꯦ, 10 ꯀꯤꯂꯣꯃꯤꯇꯔ ꯈꯛ ꯈꯥꯕꯅꯤ꯫ ꯍꯥꯏꯔꯤꯕ 398 ꯀꯤꯂꯣꯃꯤꯇꯔꯁꯤꯗꯩꯁꯤꯗ ꯃꯈꯣꯏꯅ ꯍꯨꯔꯥꯟ ꯂꯅꯥꯗ ꯆꯪꯉꯛꯄꯁꯤꯡ ꯑꯣꯏꯔꯒꯗꯤ ꯃꯗꯨ ꯍꯥꯏꯗꯤ ꯐꯣꯔꯦꯅꯔ ꯑꯦꯛꯀꯤ ꯃꯇꯨꯡ ꯏꯟꯅ ꯄꯦꯅꯥꯜꯇꯤ ꯄꯤꯒꯗꯕꯅꯤ꯫ ꯃꯈꯣꯏ ꯖꯦꯜꯗꯕꯨ ꯄꯤꯒꯦꯔꯥ ꯅꯠꯇ꯭ꯔꯒ ꯔꯤꯐ꯭ꯌꯨꯖꯤꯒꯤ ꯑꯗꯨꯒꯨꯝꯂꯕ ꯑꯦꯛꯇ ꯄꯤꯒꯦꯔꯥ, ꯃꯁꯤ ꯇꯧꯒꯗꯕꯅꯤ꯫ ꯑꯩꯈꯣꯏꯅ ꯁꯔꯀꯥꯔꯗ ꯊꯝꯅꯤꯡꯉꯤꯗꯤ, ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯗ ꯊꯝꯅꯤꯡꯉꯤꯗꯤ, ꯑꯩꯈꯣꯏ ꯊꯪꯅꯕ ꯂꯩꯕꯥꯛꯇ ꯂꯥꯟ ꯇꯧꯔꯕꯅꯤꯅ ꯁꯨꯡꯁꯣꯏ ꯁꯣꯏꯗꯅ ꯆꯪꯉꯅꯤ ꯈꯪꯉꯕꯅꯤꯅ ꯔꯤꯐ꯭ꯌꯨꯖꯤ ꯀꯦꯝ ꯊꯝꯒꯗꯕꯅꯤ ꯁꯤꯅꯤ꯫ ꯔꯤꯐ꯭ꯌꯨꯖꯤ ꯀꯦꯝ ꯊꯝꯃꯒ ꯆꯪꯉꯛꯏꯕ ꯃꯤꯁꯤꯡ ꯑꯗꯣ ꯅꯤꯌꯣꯝ ꯆꯨꯝꯅ ꯊꯝꯃꯒ ꯂꯥꯟ ꯂꯣꯏꯔ ꯃꯇꯨꯡꯗ ꯃꯐꯝꯗꯨꯗ ꯊꯥꯈꯤꯒꯗꯕꯅꯦꯕ꯫ ꯃꯁꯤꯅꯦꯕ ꯃꯥꯂꯦꯝꯒꯤ ꯆꯠꯅ ꯀꯥꯡꯂꯣꯟꯁꯦ꯫ ꯃꯁꯤꯗꯩꯁꯤꯗꯩꯁꯤꯗ ꯇꯧꯍꯧꯗꯕ ꯃꯇꯝꯗ ꯉꯁꯤ, ꯐꯣꯔ ꯑꯦꯛꯖꯥꯝꯄꯜ, ꯑꯗꯨꯒꯨꯝꯂꯕ ꯉꯁꯤꯒꯤ ꯁꯦꯡꯅ ꯍꯥꯏꯅꯤ, ꯁꯒꯥꯡ ꯔꯤꯖꯟꯒꯤ ꯃꯅꯨꯡ ꯆꯜꯂꯤꯕ ꯈꯪꯄꯥꯠ ꯑꯃꯗꯤ ꯀꯥꯂꯤꯃꯤꯌꯣ ꯑꯃꯗꯤ ꯇꯃꯨꯒꯤ ꯖꯒꯥꯁꯤꯗ ꯂꯥꯟ ꯀꯥꯞꯅꯔꯦ꯫ ꯀꯥꯞꯅꯔꯤꯁꯦ CDFꯀ PDFꯀ ꯑꯗꯨꯒꯨꯝꯂꯕ ꯃꯤꯂꯤꯇꯔꯤ ꯖꯨꯟꯇꯥꯒꯤ ꯀꯥꯡꯕꯨꯒ ꯀꯥꯞꯅꯔꯦ꯫ ꯀꯥꯞꯅꯔꯗꯤ ꯑꯩꯈꯣꯏꯗ ꯆꯪꯉꯅꯤ ꯍꯥꯏꯕꯁꯦ ꯑꯩꯈꯣꯏ ꯎꯔꯒ ꯂꯩꯔꯕ ꯄꯣꯠꯅꯤ꯫ ꯃꯁꯤ ꯍꯥꯟꯅꯗꯒꯤ ꯑꯣꯜꯔꯦꯗꯤꯁꯨ ꯆꯪꯉꯛꯑꯕ꯫ ꯃꯁꯤꯒꯤ ꯃꯐꯝꯁꯤꯗ ꯆꯦꯛꯁꯤꯟ ꯐꯤꯔꯦꯞ ꯂꯧꯗꯕꯁꯤꯅꯤ꯫ ꯃꯁꯤꯅ ꯀꯃꯥꯏꯅ ꯇꯧꯒꯦ ꯍꯥꯏꯕ ꯃꯇꯝꯗ, ꯃ꯭ꯌꯥꯟꯃꯥꯔ ꯍꯥꯏꯔꯤꯕ ꯂꯩꯕꯥꯛꯁꯦ ꯂꯥꯟ ꯇꯣꯏꯅ ꯇꯧꯕ ꯂꯩꯕꯥꯛꯅꯦꯕ꯫ ꯃ꯭ꯌꯥꯟꯃꯥꯔ ꯍꯥꯏꯁꯤꯗ ꯂꯥꯟ ꯇꯧꯔꯤ ꯈꯨꯗꯤꯡꯒꯤ ꯃꯤꯖꯣꯔꯥꯝ ꯅꯠꯇ꯭ꯔꯒ ꯃꯅꯤꯄꯨꯔꯗ ꯆꯪꯉꯛꯑꯦꯕ꯫ ꯃꯅꯤꯄꯨꯔꯗ ꯆꯪꯉꯛꯏꯕꯁꯦ ꯀꯔꯤꯒꯤꯅꯣ ꯍꯥꯏꯕ ꯃꯇꯝꯗ, ꯃꯈꯣꯏꯅ ꯈꯨꯗꯣꯡꯆꯥꯕ ꯂꯧꯅꯅꯕꯒꯤ ꯏꯟꯗꯤꯌꯥꯒꯤ ꯑꯗꯨꯒꯨꯝꯂꯕ ꯁꯦꯗꯨꯜ ꯇ꯭ꯔꯥꯏꯕꯀꯤ ꯑꯗꯨꯒꯨꯝꯂꯕ ꯃꯁꯤꯒꯤ ꯃꯥꯒꯤ ꯀꯩꯅꯣꯁꯦ ꯄꯤꯔꯕ ꯃꯇꯨꯡꯗ, ꯁꯦꯗꯨꯜ ꯇ꯭ꯔꯥꯏꯕꯀꯤ ꯑꯗꯨꯒꯨꯝꯂꯕ ꯄꯣꯠꯁꯦ ꯐꯪꯉ ꯃꯇꯨꯡꯗ ꯃꯈꯣꯏ ꯁꯦꯗꯨꯜ ꯇ꯭ꯔꯥꯏꯕꯀꯤ ꯀꯥꯟꯅꯕꯁꯦ ꯂꯧꯋꯦ꯫ ꯑꯩꯅ ꯊꯝꯖꯅꯤꯡꯉꯤꯕ ꯄꯣꯠꯇꯤ, ꯏꯟꯗꯤꯌꯥꯒꯤ ꯑꯗꯨꯒꯨꯝꯂꯕ ꯀꯥꯟꯅꯕ ꯃꯌꯥꯝꯁꯦ ꯂꯧꯅꯅꯕꯒꯤꯗꯃꯛꯇ ꯂꯥꯟ ꯇꯧ ꯈꯨꯗꯤꯡꯒꯤ ꯃꯈꯣꯏ ꯆꯪꯉꯦꯕ꯫ ꯃ꯭ꯌꯥꯟꯃꯥꯔꯗ ꯇꯥꯔꯤꯕꯁꯤꯡꯁꯦ ꯑꯩꯈꯣꯏ ꯐꯨꯔꯨꯞ ꯈꯨꯗꯤꯡꯃꯛ ꯇꯥꯏ, ꯃꯩꯇꯩ ꯇꯥꯏ, ꯅꯦꯄꯥꯂꯤ ꯇꯥꯏ, ꯑꯗꯒꯤ ꯑꯩꯈꯣꯏꯒꯤ ꯆꯤꯟ ꯀꯨꯀꯤ ꯇꯥꯏ, ꯑꯗꯒꯤ ꯑꯗꯨꯒꯨꯝꯂꯕ ꯃꯦꯖꯣ ꯇꯥꯏ꯫ ꯍꯥꯏꯔꯤꯕ ꯃꯌꯥꯝꯁꯦ ꯃꯁꯤ ꯑꯩꯈꯣꯏ ꯃꯅꯤꯄꯨꯔꯗ ꯆꯪꯉꯛꯏꯕꯁꯤꯡꯁꯤꯅ ꯍꯥꯏꯔꯤꯕ ꯑꯗꯨꯒꯨꯝꯂꯕ ꯃꯦꯖꯣꯒꯨꯝꯕ, ꯄꯥꯏꯇꯦꯒꯨꯝꯕ, ꯁꯤꯁꯤꯡꯁꯦ ꯑꯗꯨꯝ ꯆꯪꯉꯦꯕ꯫ ꯑꯗꯨꯒꯨꯝꯂꯕ ꯅꯦꯄꯥꯂꯤ, ꯑꯗꯨꯒꯨꯝꯂꯕ ꯃꯅꯤꯄꯨꯔꯤꯁꯤꯡ ꯀꯅꯥꯝꯇ ꯆꯪꯉꯛꯇꯦꯕ꯫ ꯃꯁꯤ ꯃꯈꯣꯏꯅ ꯇꯁꯦꯡꯅ ꯑꯗꯨꯒꯨꯝꯂꯕ ꯀꯝꯃꯨꯅꯤꯇꯤ ꯃꯥꯟꯅꯕꯁꯤꯡ ꯑꯁꯤꯅ ꯃꯈꯣꯏ ꯆꯪꯅꯅꯕꯒꯤꯗꯃꯛꯇ ꯍꯥꯏꯔꯤꯕ ꯃꯅꯤꯄꯨꯔꯗ ꯂꯩꯕ ꯀꯨꯀꯤꯁꯤꯡꯅ ꯃꯗꯨ ꯇꯁꯦꯡꯅ ꯂꯝꯕꯤ ꯐꯥꯠꯂꯒ ꯊꯝꯃꯦꯕ꯫ ꯀꯔꯤꯒꯤꯅꯣ ꯍꯥꯏꯕ ꯃꯇꯝꯗ, ꯑꯗꯨꯒꯨꯝꯂꯕ ꯆꯤꯟ ꯀꯨꯀꯤꯁꯤꯡꯗꯨ ꯆꯪꯍꯜꯂꯕ ꯃꯇꯨꯡꯗ ꯃꯈꯣꯏ ꯀꯝꯃꯨꯅꯤꯇꯤ ꯃꯥꯟꯅꯕꯁꯤꯡ ꯃꯈꯣꯏꯅ ꯃꯗꯨ ꯃꯈꯣꯏꯒꯤ ꯑꯣꯏꯕ ꯄ꯭ꯂꯥꯟ ꯑꯃꯒ ꯂꯣꯏꯅꯅ ꯇꯧꯔꯛꯄꯅꯤꯅ ꯉꯁꯤ ꯐꯥꯎꯕꯗ ꯉꯁꯤ ꯊꯣꯛꯂꯛꯏꯕ ꯂꯥꯟꯁꯦ ꯃꯗꯨꯅꯁꯨ ꯑꯃꯅꯤ ꯍꯥꯏꯕ ꯑꯗꯨꯅꯤ꯫ ꯀꯟꯐ꯭ꯂꯤꯛ ꯑꯦꯔꯤꯌꯥꯗ ꯌꯥꯝ ꯆꯥꯎꯕ ꯂꯥꯟ ꯊꯣꯛ ꯇꯥꯔꯒꯗꯤ ꯃꯗꯨꯗꯒꯤ ꯁꯤꯕ ꯅꯥꯕ ꯈꯪꯗꯅ ꯑꯩꯈꯣꯏꯒꯤ ꯕꯣꯔꯗꯔ ꯂꯥꯟꯁꯤꯜꯂꯒ ꯍꯤꯡꯅꯅꯕ ꯃꯐꯝ ꯈꯔ ꯁꯦꯐꯇꯤ ꯑꯣꯏꯕ ꯃꯈꯣꯏꯒꯤ ꯖꯒꯥꯗꯨꯗ ꯑꯩꯈꯣꯏꯒꯤ ꯆꯪꯖꯐꯝ ꯂꯧꯅꯕ ꯍꯣꯠꯅꯕ ꯍꯥꯏꯁꯤ ꯍꯧꯅꯁꯥꯅꯤ꯫ ꯂꯝ ꯈꯨꯗꯤꯡꯃꯛꯀꯤ ꯍꯧꯅꯁꯥꯅꯤ, ꯑꯩꯈꯣꯏꯒꯤ ꯀꯝꯃꯨꯅꯤꯇꯤ ꯍꯥꯏꯕ ꯇꯥꯔꯦ꯫ ꯑꯗꯨꯅ ꯍꯟꯗꯛꯀꯤ ꯍꯧꯖꯤꯛꯀꯤ ꯃ꯭ꯌꯥꯟꯃꯥꯔꯗ ꯊꯣꯛꯏꯕ ꯑꯩꯈꯣꯏꯒꯤ ꯂꯥꯟꯁꯤꯒꯤ ꯃꯅꯨꯡꯗ ꯃꯇꯝꯁꯤꯗ ꯑꯩꯈꯣꯏ ꯁꯣꯝꯗ ꯀꯌꯥꯝ ꯆꯦꯟꯁꯤꯜꯂꯛꯑꯝꯒꯅꯤ, ꯆꯦꯟꯁꯤꯜꯂꯛꯑꯝꯃꯣꯏ ꯍꯥꯏꯕꯁꯦ ꯑꯩꯈꯣꯏ ꯃꯌꯥꯝ ꯃꯔꯛꯇ ꯌꯥꯝ ꯆꯤꯡꯅꯩ꯫ ꯃꯔꯝꯗꯤ ꯍꯥꯟꯅꯗꯒꯤ ꯃꯅꯤꯄꯨꯔꯗ ꯊꯣꯛꯏꯕ ꯍꯧꯖꯤꯛꯀꯤ ꯍꯟꯗꯛꯀꯤ ꯏꯔꯥꯡꯁꯤꯁꯨ ꯃ꯭ꯌꯥꯟꯃꯥꯔꯗꯒꯤ ꯁꯣꯝꯗ ꯆꯦꯟꯁꯤꯜꯂꯛꯑꯒ ꯍꯦꯟꯅ ꯑꯩꯈꯣꯏꯒꯤ ꯑꯣꯀꯨꯄꯥꯏ ꯇꯧꯁꯤꯟꯅꯕ ꯍꯣꯠꯅꯕ ꯃꯌꯥꯝ ꯑꯃꯗꯨꯒꯤ ꯏꯟꯁꯇꯤꯒꯦꯁꯟ ꯇꯧꯔꯒ ꯃꯈꯣꯏꯒꯤ ꯑꯩꯈꯣꯏꯒꯤ ꯀꯩꯅꯣ ꯃꯈꯥꯗ, ꯀꯃꯥꯟ ꯃꯈꯥꯗ ꯇꯧꯔꯒ ꯃꯈꯣꯏꯅ ꯃꯌꯥꯝꯁꯦ ꯄꯥꯏꯁꯤꯜꯂꯛꯑꯀꯥꯟꯗ ꯑꯗꯨꯃꯥꯏꯅ ꯏꯟꯁꯤꯜꯂꯀꯥꯟꯗ ꯀꯟꯇ꯭ꯔꯣꯜꯗ ꯊꯝꯃꯀꯥꯟꯗ ꯇꯧꯔꯛꯄꯅꯤ ꯍꯥꯏꯕꯒꯤ ꯑꯗꯨꯒꯨꯝꯕ ꯑꯣꯄꯤꯅꯤꯌꯟ ꯄꯤꯕ ꯀꯥꯡꯕꯨ ꯃꯌꯥꯝ ꯑꯃꯁꯨ ꯂꯩ ꯍꯥꯏꯕ ꯇꯥꯔꯦ꯫ ꯑꯗ ꯁꯤꯗ ꯌꯥꯝ ꯅꯣꯛꯅꯤꯡꯉꯤꯁꯤ ꯃꯅꯤꯄꯨꯔꯗ ꯊꯣꯛꯄ ꯏꯔꯥꯡꯗ ꯍꯧꯖꯤꯛ ꯊꯥ 6 ꯍꯦꯜꯂꯦ꯫ ꯁꯤꯒꯤ ꯃꯇꯝꯁꯤꯗ ꯃꯅꯤꯄꯨꯔꯒꯤ ꯑꯣꯏꯕꯗ ꯁꯦꯟꯇ꯭ꯔꯦꯜ ꯒꯚꯔꯟꯃꯦꯟꯠꯀꯤ ꯄꯣꯂꯤꯁꯤ ꯑꯃꯠꯇ ꯑꯩꯈꯣꯏꯒꯤ ꯂꯥꯎꯊꯣꯛꯄ ꯈꯣꯠꯇꯣꯛꯄ ꯀꯃꯥꯏꯅ ꯇꯧꯁꯤꯒꯦ ꯍꯥꯏꯕꯒꯤ ꯔꯦꯁꯇꯣꯔ ꯇꯧꯔꯦ, ꯄꯤꯁ ꯔꯦꯁꯇꯣꯔ ꯇꯧꯔꯦ ꯍꯥꯏꯕ ꯅꯠꯇꯅ ꯁꯦꯟꯇ꯭ꯔꯦꯜ ꯒꯚꯔꯟꯃꯦꯟꯠꯀꯤꯗꯤ ꯄꯣꯠ ꯑꯝꯇ ꯐꯣꯡꯗꯣꯛꯄ ꯂꯩꯇꯦ꯫ ꯑꯗꯨꯕꯨ ꯍꯟꯗꯛ ꯃ꯭ꯌꯥꯟꯃꯥꯔꯒꯤ ꯀꯩꯅꯣꯒꯤ 2021ꯒꯤ ꯐꯦꯕ꯭ꯔꯨꯋꯥꯔꯤꯒꯤ ꯃꯤꯂꯤꯇꯔꯤ ꯀꯨꯁꯤꯒꯤ ꯃꯇꯨꯡꯗ ꯃꯣꯏꯗꯁꯨ ꯄ꯭ꯔꯣꯇꯦꯁ ꯌꯥꯝ ꯇꯧꯏ, ꯁꯤꯚꯤꯜ ꯋꯥꯔꯒꯤ ꯇꯥꯏꯞꯇ ꯌꯥꯝ ꯀꯟꯅ ꯄ꯭ꯔꯣꯇꯦꯁ ꯇꯧꯕꯁꯤꯗ ꯃ꯭ꯌꯥꯟꯃꯥꯔꯗꯒꯤ ꯑꯩꯈꯣꯏꯒꯤ ꯃꯤꯆꯝ ꯃꯌꯥꯝ, ꯁꯤꯚꯤꯂꯤꯌꯟ ꯃꯌꯥꯝ ꯑꯃ ꯍꯥꯏꯕ ꯇꯥꯏ, ꯃꯣꯏ ꯇꯁꯦꯡꯅ ꯏꯟꯗꯤꯌꯥꯔꯣꯝꯗ ꯆꯦꯟꯁꯤꯜꯂꯒ ꯆꯪꯖꯐꯝ ꯂꯧꯅꯕ ꯍꯣꯠꯅꯩ꯫ ꯕꯣꯠ ꯃꯅꯤꯄꯨꯔꯒꯤ ꯁꯥꯏꯠꯇ ꯆꯦꯟꯁꯤꯜꯂꯛꯏ, ꯑꯗꯨꯒ ꯀꯩꯅꯣꯗ, ꯃꯤꯖꯣꯔꯥꯝꯒꯤ ꯁꯥꯏꯠꯇ ꯆꯦꯟꯁꯤꯜꯂꯛꯏ꯫ ꯑꯍꯥꯟꯕꯗ ꯃꯅꯤꯄꯨꯔ ꯒꯚꯔꯟꯃꯦꯟꯠꯁꯨ ꯍ꯭ꯌꯨꯃꯦꯅꯤꯇꯦꯔꯤꯌꯟ ꯒ꯭ꯔꯥꯎꯟꯗ ꯃꯈꯣꯏꯒꯤ ꯆꯪꯖꯐꯝ ꯄꯤꯅꯅꯕꯒꯤ ꯄ꯭ꯔꯤꯄꯦꯔꯦꯁꯟ ꯇꯧꯔꯝꯕꯒꯨꯝ ꯇꯧꯏ꯫ ꯑꯩꯈꯣꯏꯅ ꯊꯦꯡꯅꯍꯧꯕꯗ ꯃꯣꯏꯅ ꯊꯣꯛꯈꯤꯕ ꯅꯣꯇꯤꯐꯤꯀꯦꯁꯟꯁꯤꯡꯗ ꯌꯦꯡꯉꯒꯗꯤ꯫ ꯑꯗꯨꯕꯨ ꯏꯈꯪ ꯈꯪꯍꯧꯗꯅ ꯃꯇꯝꯗꯨꯗ ꯑꯩꯈꯣꯏꯒꯤ ꯀꯩꯅꯣꯅ, ꯌꯨꯅꯤꯌꯟ ꯍꯣꯝ ꯃꯤꯅꯤꯁꯇ꯭ꯔꯤꯒꯤ ꯅꯣꯇꯤꯐꯤꯀꯦꯁꯟ ꯑꯃꯅ ꯃ꯭ꯌꯥꯟꯃꯥꯔꯗꯒꯤ ꯆꯪꯉꯛꯄ ꯊꯤꯡꯉꯨ, ꯑꯀꯟꯕ ꯑꯩꯈꯣꯏꯒꯤ ꯆꯦꯟꯁꯤꯜꯂꯛꯏꯕꯁꯤꯡꯁꯦ ꯊꯤꯡꯉꯨ, ꯑꯗꯨꯒ ꯃꯄꯥꯟꯗ ꯃꯈꯣꯏ ꯑꯃꯨꯛ ꯊꯤꯟꯕꯤꯈꯣ ꯍꯥꯏꯕꯒꯤ, ꯑꯗꯨꯗꯩꯗꯁꯨ ꯌꯥꯝ ꯑꯩꯈꯣꯏ ꯀꯟꯐ꯭ꯂꯤꯛꯇꯤꯡ ꯑꯥꯏꯗꯤꯌꯥꯁ ꯃꯌꯥꯝ ꯑꯃ ꯊꯣꯛꯈꯤ ꯍꯥꯏꯇꯥꯔꯦ꯫ ꯍꯤꯡꯅꯅꯕ ꯆꯦꯜꯂꯛꯏꯕ ꯃꯌꯥꯝꯗꯨ ꯑꯁꯤꯕꯒꯤ ꯀꯣꯝꯗ ꯑꯃꯨꯛ ꯀꯃꯥꯏꯅ ꯊꯥꯖꯤꯟꯗꯣꯏꯅꯣ ꯀꯥ ꯍꯥꯏꯕꯒꯤ ꯀꯟꯐ꯭ꯂꯤꯛꯇꯤꯡ ꯀꯩꯅꯣ ꯃꯌꯥꯝ ꯑꯃ ꯂꯩ, ꯑꯥꯔꯒꯨꯃꯦꯟ ꯃꯌꯥꯝ ꯑꯃ ꯊꯣꯛꯈꯤ ꯍꯥꯏꯕ ꯇꯥꯔꯦ꯫ ꯑꯗꯨꯕꯨ ꯁꯦꯟꯇ꯭ꯔꯦꯜ ꯒꯚꯔꯟꯃꯦꯟꯠꯀꯤ ꯗꯤꯁꯤꯖꯟꯅꯤꯅ ꯃꯅꯤꯄꯨꯔ ꯒꯚꯔꯟꯃꯦꯟꯠꯁꯨ ꯃꯗꯨꯒꯤ ꯃꯇꯨꯡ ꯏꯟꯅ ꯍꯥꯏꯔꯤꯕ ꯔꯦꯁꯇ꯭ꯔꯤꯛꯁꯟꯁꯦ ꯌꯥꯝ ꯆꯥꯎꯅ ꯊꯝꯈꯤ꯫ ꯑꯗꯣ ꯑꯦꯛꯁꯦꯞ ꯁꯝ ꯑꯩꯈꯣꯏꯒꯤ ꯕꯨꯂꯦꯠ ꯏꯟꯖꯨꯔꯤꯒꯨꯝꯕ ꯑꯣꯏꯕ ꯑꯗꯨꯒꯨꯝꯕ ꯃ꯭ꯌꯥꯟꯃꯥꯔꯤꯁ ꯄ꯭ꯔꯣ ꯗꯦꯃꯣꯀ꯭ꯔꯦꯠꯁ ꯗꯦꯃꯣꯟꯁꯇ꯭ꯔꯦꯇꯔ ꯍꯥꯏꯕ ꯇꯥꯔꯦ, ꯃꯈꯣꯏꯁꯤꯡꯗꯨꯗ ꯑꯦꯗꯁ ꯄꯤꯕ, ꯃꯦꯗꯤꯀꯦꯜ ꯑꯦꯗꯁ ꯄꯤꯕ, ꯂꯥꯌꯦꯡꯕ ꯈꯣꯠꯂꯦꯡꯕ ꯇꯧꯕ, ꯑꯗꯨꯒꯤ ꯃꯇꯨꯡꯗ ꯑꯃꯨꯛ ꯃꯣꯏꯒꯤ ꯂꯝꯗꯨꯗ ꯃꯣꯏꯒꯤ ꯆꯪꯈ꯭ꯔꯒ ꯃꯣꯏꯅ ꯇꯧꯈꯤꯕꯗꯨ ꯇꯧꯅꯅꯕꯒꯤ ꯃꯑꯣꯡꯗ ꯃꯅꯤꯄꯨꯔꯗꯗꯤ ꯑꯗꯨꯋꯥꯏꯒꯤ ꯑꯦꯔꯤꯌꯥ ꯄꯥꯏꯈꯠꯈꯤ꯫ ꯑꯣꯟꯅ ꯇꯩꯅꯕꯗ ꯃ꯭ꯌꯥꯟꯃꯥꯔꯒꯤ ꯀꯩꯅꯣꯁꯤꯡꯁꯤ ꯆꯪꯁꯤꯜꯂꯛꯏꯕꯁꯤꯡꯗꯨ ꯁꯦꯟꯇ꯭ꯔꯦꯜ ꯒꯣꯚꯔꯟꯃꯦꯟꯠꯅ ꯑꯩꯈꯣꯏꯒꯤ ꯁꯤꯗ ꯆꯪꯉꯛꯄ ꯊꯤꯡꯅꯅꯕ ꯀꯟꯅ ꯀꯩꯅꯣ ꯇꯧ ꯍꯥꯏꯔꯤꯕ ꯃꯇꯝꯗꯨꯗꯗꯤ ꯀꯃꯥꯏꯅ ꯇꯧꯒꯦꯗ, ꯃꯤꯖꯣꯔꯥꯝꯒꯤꯗꯤ ꯃꯗꯨꯒꯤ ꯄꯣꯠꯇꯨ ꯊꯤꯡꯗꯦ꯫ ꯔꯤꯐ꯭ꯌꯨꯖꯤ ꯀꯦꯝꯞ ꯑꯣꯏꯅ ꯃꯈꯣꯏꯒꯤ ꯂꯣꯀꯦꯜ ꯀꯩꯅꯣ ꯃꯌꯥꯝꯁꯤꯅ ꯁꯄꯣꯔꯠ ꯇꯧꯔꯀꯥꯟꯗ ꯑꯩꯈꯣꯏꯒꯤ ꯃꯣꯏꯒꯤ ꯄꯤꯔꯀꯥꯟꯗ ꯊꯝꯃꯤ ꯍꯥꯏꯕ ꯇꯥꯔꯦ꯫ ꯃꯣꯏ ꯀꯟꯇ꯭ꯔꯣꯜꯅꯤ ꯑꯗꯨꯝ ꯍꯥꯏ, ꯃꯗꯨ ꯕ꯭ꯔꯗꯔꯍꯨꯗꯅꯤ ꯀꯥꯏꯅ ꯍꯥꯏꯕꯒꯤ ꯂꯦꯡꯒ꯭ꯋꯦꯖ ꯃꯌꯥꯝ ꯑꯃꯁꯨ ꯂꯩ꯫